ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯏꯝꯐꯥꯜ ꯆꯨꯔꯆꯥꯟꯄꯨꯔ ꯂꯝꯕꯤꯗ ꯄꯣꯠ ꯆꯩ ꯄꯨꯊꯣꯛ ꯄꯨꯁꯤꯟ ꯇꯧꯕ ꯌꯥꯗꯕꯅ ꯃꯔꯝ ꯑꯣꯏꯔꯒ ꯆꯨꯔꯆꯥꯟꯄꯨꯔ ꯗꯤꯁꯇ꯭ꯔꯤꯛꯇ ꯅꯣꯡꯃꯗ ꯆꯪꯗ꯭ꯔꯕ ꯌꯥꯗ꯭ꯔꯕ ꯄꯣꯠ ꯆꯩꯒꯤ ꯃꯃꯜ ꯑꯇꯤꯌꯥ ꯄꯛꯅ ꯋꯥꯡꯈ꯭ꯔꯦ ꯍꯥꯏꯔꯤ꯫ ꯃꯔꯨꯑꯣꯏꯅ ꯆꯥꯅ ꯊꯛꯅꯕ ꯄꯣꯠꯂꯝꯁꯤꯡ MRP ꯄ꯭ꯔꯥꯏꯁꯇꯒꯤ ꯆꯥꯗ 20ꯗꯒꯤ 40 ꯐꯥꯎꯕ ꯃꯃꯜ ꯍꯦꯟꯒꯠꯂꯒ ꯌꯣꯜꯂꯦ ꯍꯥꯏꯔꯤ꯫ ꯃꯁꯤꯒꯤ ꯃꯊꯛꯇ ꯊꯥꯎꯒꯤ ꯃꯃꯜ ꯀꯥ ꯍꯦꯟꯅ ꯋꯥꯡꯈꯠꯂꯛꯄꯅ ꯑꯋꯥꯕ ꯀꯌꯥ ꯑꯃꯁꯨ ꯃꯥꯌꯣꯛꯅꯔꯤ꯫ ꯏꯝꯐꯥꯜ ꯆꯨꯔꯆꯥꯟꯄꯨꯔ ꯂꯝꯕꯤꯗꯒꯤ ꯄꯣꯠ ꯆꯩ ꯄꯨꯁꯤꯜꯂꯛꯄ ꯌꯥꯗꯕꯅ ꯃꯔꯝ ꯑꯣꯏꯔꯒ ꯃꯤꯖꯣꯔꯥꯝꯒꯤ ꯑꯥꯏꯖꯣꯜꯗꯒꯤ ꯀꯤꯂꯣꯃꯤꯇꯔ 280 ꯔꯣꯝ ꯁꯥꯡꯕ ꯌꯥꯝꯅ ꯐꯠꯇꯕ ꯂꯦꯟꯁ꯭ꯂꯥꯏꯗ ꯊꯣꯛꯀꯟꯕ ꯑꯁꯤꯒꯨꯝꯕ ꯀꯤꯅꯤꯡꯉꯥꯏ ꯑꯣꯏꯔꯕ ꯆꯤꯡ ꯂꯝꯕꯤꯗ ꯄꯣꯠ ꯆꯩ ꯄꯨꯁꯤꯜꯂꯛꯄꯗ ꯈꯨꯗꯣꯡꯆꯥꯗꯕ ꯀꯌꯥ ꯃꯥꯌꯣꯛꯅꯔꯤ꯫ ꯆꯦꯡ ꯀꯦꯖꯤꯗ ꯂꯨꯄꯥ 50 ꯄꯤꯔꯝꯕ ꯑꯗꯨ ꯂꯨꯄꯥ 70 ꯌꯧꯈ꯭ꯔꯦ꯫ ꯒ꯭ꯌꯥꯁ ꯃꯃꯜ ꯆꯥꯗ 20ꯒꯤ ꯆꯥꯡꯗ ꯍꯦꯟꯒꯠꯈ꯭ꯔꯦ꯫ ꯑꯂꯨ ꯀꯦꯖꯤꯗ ꯂꯨꯄꯥ 40 ꯄꯤꯈ꯭ꯔꯦ꯫ ꯇꯤꯜꯍꯧ ꯀꯦꯖꯤꯗ ꯂꯨꯄꯥ 60 ꯑꯗꯨꯒ ꯁꯤꯡ ꯀꯦꯖꯤꯗ ꯂꯨꯄꯥ 300 ꯌꯧꯈ꯭ꯔꯦ ꯍꯥꯏꯔꯤ꯫